ꯁꯤꯒ PR ꯁꯥꯡꯗꯣꯛꯄꯁꯤꯒ ꯃꯔꯤ ꯂꯩꯅꯅ ꯇꯣꯉꯥꯟ ꯇꯣꯉꯥꯟꯕ ꯃꯤꯑꯣꯏꯁꯤꯡꯅ ꯐꯣꯡꯗꯣꯛꯄ ꯋꯥꯐꯝꯗ ꯑꯩꯈꯣꯏꯒꯤ ꯚꯦꯇꯔꯟ ꯄꯣꯂꯤꯇꯤꯁꯤꯌꯟ ꯑꯣ ꯖꯣꯏꯅ ꯐꯣꯡꯗꯣꯛꯈꯤꯕ ꯋꯥꯐꯝꯗ ꯃꯅꯤꯄꯨꯔ ꯂꯩꯉꯥꯛ ꯍꯥꯊꯨ ꯍꯥꯊꯨ ꯁꯦꯝꯍꯜꯂꯛꯂꯣꯏ, ꯀꯟꯁꯇꯤꯇ꯭ꯌꯨꯁꯟ ꯉꯥꯛꯄ ꯉꯝꯗꯕꯗꯒꯤ ꯊꯣꯔꯛꯄ ꯄꯣꯂꯤꯇꯤꯀꯦꯜ ꯏꯟꯁꯇꯦꯕꯤꯂꯤꯇꯤꯗꯒꯤ ꯑꯩꯈꯣꯏꯒꯤ PRꯁꯦ ꯊꯝꯂꯛꯈꯤꯕꯅꯤ ꯍꯥꯏꯕ ꯐꯣꯡꯗꯣꯛꯄ, ꯑꯗꯨꯒ ꯑꯣꯖꯥꯅꯁꯨ ꯍꯥꯏꯐꯦꯠ ꯄꯟꯕꯤꯈꯤꯕꯗ ꯑꯩꯈꯣꯏꯒꯤ ꯃꯅꯤꯄꯨꯔꯗ ꯑꯩꯈꯣꯏꯒꯤ ꯏꯂꯦꯛꯁꯟ ꯊꯦꯡꯅꯕꯅ ꯐꯔꯦ ꯍꯥꯏꯅ ꯑꯩꯈꯣꯏꯒꯤ ꯀꯪꯒ꯭ꯔꯦꯁꯀꯤ ꯁꯄꯣꯔꯠ ꯇꯧꯕꯗꯤ ꯅꯠꯇꯦ ꯍꯥꯏꯕ ꯋꯥꯐꯝꯁꯨ ꯊꯝꯕꯤꯔꯤ꯫ ꯑꯗꯨꯕꯨ ꯑꯩꯈꯣꯏ CPIꯒꯤ ꯂꯨꯆꯤꯡꯕ ꯑꯣꯏꯔꯤꯕ ꯑꯗꯨꯒ ꯍꯥꯟꯅꯒꯤ ꯃꯤꯅꯤꯁꯇꯔ ꯗꯣꯛꯇꯔ M ꯅꯔꯅ ꯐꯣꯡꯗꯣꯛꯄ ꯋꯥꯐꯝꯗ ꯃꯅꯤꯄꯨꯔꯗ ꯃꯥꯌꯣꯛꯅꯔꯤꯕ ꯐꯤꯕꯝꯁꯤꯡ ꯑꯁꯤꯒꯤ ꯋꯥꯔꯣꯏꯁꯤꯟ PR ꯁꯥꯡꯗꯣꯛꯄꯅ ꯄꯨꯔꯛꯂꯣꯏ, ꯑꯅꯧꯕ ꯃꯤꯈꯜ ꯄꯥꯡꯊꯣꯛꯇꯨꯅ ꯃꯤꯌꯥꯝꯒꯤ ꯃꯦꯟꯗꯦꯠ ꯂꯧꯒꯗꯕꯅꯤ ꯍꯥꯏꯕ ꯇꯣꯉꯥꯟ ꯇꯣꯉꯥꯟꯕ ꯋꯥꯐꯝꯁꯨ ꯐꯣꯡꯗꯣꯛꯄꯤꯔꯤ꯫ ꯑꯣꯖꯥ, ꯋꯥꯐꯝꯁꯤꯡꯁꯤꯒꯤ ꯃꯇꯥꯡꯗꯗꯤ ꯀꯔꯤ ꯋꯥꯐꯝ ꯊꯝꯕꯤꯅꯤꯡꯉꯤ? ꯑꯩ ꯍꯧꯖꯤꯛ ꯍꯥꯏꯖꯕꯗꯨꯅꯦꯀꯣ꯫ ꯍꯣꯏ꯫ ꯑꯩꯈꯣꯏ, ꯁꯄꯣꯁ ꯑꯩꯈꯣꯏꯁꯦ ꯏꯂꯦꯛꯁꯟ ꯀꯥꯔꯦ, ꯑꯩꯈꯣꯏ ꯐꯝꯃꯤꯅꯦꯕꯀꯣ, ꯏꯂꯦꯛꯁꯟ ꯀꯥꯔ ꯂꯩꯔꯅꯤ, ꯌꯨꯝꯗ ꯁꯦꯀ꯭ꯌꯨꯔꯤꯇꯤ ꯈꯔ ꯄꯤꯁꯜꯂꯒ ꯑꯩꯈꯣꯏꯕꯨ MLAꯅꯦꯅ ꯒꯥꯔꯤ ꯆꯠꯄꯗꯗꯤ MLA ꯃꯥꯟꯕ, ꯊꯕꯛꯅ ꯃꯦꯝꯕꯔ ꯑꯣꯐ ꯂꯦꯖꯤꯁꯂꯦꯇꯤꯚ ꯑꯦꯁꯦꯝꯕ꯭ꯂꯤꯗꯨꯒꯤ ꯑꯝꯇ ꯇꯧꯍꯟꯗꯕ꯫ ꯁꯤꯒꯤ ꯄꯣꯠꯁꯤ, ꯁꯤ ꯁ꯭ꯇꯦꯖ ꯌꯧꯔꯛ ꯇꯥꯔꯗꯤ ꯑꯩꯈꯣꯏ ꯔꯤꯖꯥꯏꯟ ꯇꯧꯊꯣꯛꯀꯗꯕꯅꯦꯕꯀꯣ꯫ ꯎꯁꯤꯠꯂꯛꯇ꯭ꯔꯗꯤ ꯔꯤꯖꯥꯏꯟ ꯇꯧꯕ ꯍꯥꯏꯁꯦ ꯃꯁꯥꯅ ꯇꯥꯕꯅꯦ꯫ ꯑꯗꯩ ꯄꯥꯔꯇꯤꯗꯩ ꯐꯥꯎ ꯔꯤꯖꯥꯏꯟ ꯇꯧꯕ ꯌꯥꯏ꯫ ꯃꯁꯤ ꯀꯩꯗꯧꯕꯒꯤ ꯑꯩꯈꯣꯏ MLA ꯃꯌꯥꯝꯁꯤꯅ ꯀꯔꯤꯒꯤꯅꯣ ꯍꯧꯖꯤꯛꯐꯥꯎ, ꯀꯩꯅꯣ, ꯃꯁꯥꯅ ꯃꯣꯏꯗ ꯄꯤꯁ ꯄꯨꯔꯛꯄꯒꯤ ꯊꯕꯛꯁꯦ ꯑꯩꯈꯣꯏ ꯂꯤꯗꯔꯅ ꯇꯧꯒꯗꯕꯅꯦ, ꯑꯩꯈꯣꯏꯒꯤ ꯂꯤꯗꯔꯅ ꯇꯧꯒꯗꯕꯅꯦꯕ, ꯁꯦꯟꯇꯔꯅ ꯇꯧꯒꯗꯕ ꯅꯠꯇꯦꯕ꯫ ꯑꯩꯈꯣꯏꯒꯤ ꯂꯤꯗꯔꯒꯤ ꯏꯅꯤꯁꯤꯌꯦꯇꯤꯞꯇꯒꯤ ꯄꯤꯁ ꯄꯨꯔꯛꯄꯅꯤ ꯍꯥꯏꯕꯁꯦ ꯄ꯭ꯔꯖꯥꯗ ꯀꯟꯚꯤꯟꯁ ꯇꯧꯕ ꯑꯃ ꯆꯪꯉꯦꯕ꯫ ꯁꯤꯒꯤ ꯄꯣꯠꯁꯦ ꯇꯧꯕ ꯉꯝꯗꯦꯗ, ꯏꯚꯟ ꯁꯦꯟꯇꯔꯁꯨ ꯍꯧꯖꯤꯛ ꯉꯝꯗꯦꯀꯣ꯫ ꯁꯦꯟꯇꯔꯁꯤ ꯀꯃꯥꯏꯅ ꯉꯝꯗꯒꯦ ꯍꯥꯏ ꯀꯥꯟꯗ, ꯑꯩꯅ ꯃꯐꯝ ꯈꯨꯗꯤꯡꯒꯤ ꯑꯩꯅ ꯌꯥꯝ ꯇꯣꯏꯅ ꯍꯥꯏꯖꯔꯤꯁꯦ, ꯑꯦꯗꯃꯤꯅꯤꯁꯇ꯭ꯔꯦꯇꯤꯞ ꯒꯣꯔꯃꯦꯟꯒꯤ ꯁꯦꯇꯞꯁꯤꯒꯤ ꯃꯅꯨꯡꯗ ꯄꯤꯁ ꯂꯩꯔꯦ ꯍꯥꯏ ꯇꯥꯔꯗꯤ, IDP ꯆꯪꯗ꯭ꯔꯤꯉꯩꯗ ꯑꯦꯗꯃꯤꯅꯤꯁꯇ꯭ꯔꯦꯁꯟꯁꯤꯒꯤ ꯃꯅꯨꯡꯗ ꯃꯥꯏ ꯃꯥꯏ ꯗꯤꯄꯥꯔꯠꯃꯦꯟꯗ ꯂꯩꯔꯝꯕ ꯍꯥꯟꯅꯒꯤ ꯇ꯭ꯔꯥꯟꯁꯐꯔ ꯑꯣꯔꯗꯔꯗꯣ ꯑꯗꯨꯗ ꯍꯥꯟꯅꯒꯤ ꯁ꯭ꯇꯦꯇꯁ ꯀꯣꯗꯣ ꯃꯦꯟꯇꯦꯟ ꯇꯧꯔꯒ ꯂꯣꯏꯅ ꯍꯜꯍꯟꯒꯗꯕꯅꯦꯕ꯫ ꯒꯚꯔꯟꯃꯦꯟꯠꯒꯤ ꯗꯤꯄꯥꯔꯠꯃꯦꯟꯗ, ꯄꯨꯂꯤꯁ ꯗꯤꯄꯥꯔꯠꯃꯦꯟꯗ, ꯁꯦ ꯄꯨꯂꯤꯁꯇꯒꯤ ꯑꯗꯨꯝ ꯍꯧꯕ ꯌꯥꯏ, ꯄꯨꯂꯤꯁ ꯗꯤꯄꯥꯔꯠꯃꯦꯟꯗ, ꯍꯣꯝ ꯗꯤꯄꯥꯔꯠꯃꯦꯟꯗ, CIDꯒꯤꯗ, ꯁ꯭ꯇꯦꯠꯀꯤ CIDꯗ, then ꯑꯇꯩ ꯑꯇꯩ AGꯗ, ꯑꯦꯀꯥꯎꯟꯇꯦꯟ ꯖꯦꯅꯔꯦꯜꯒꯤꯗ ꯀꯩꯗ ꯍꯜꯍꯟꯕ ꯌꯥꯏꯑꯕ꯫ ꯁꯤꯁꯤꯡꯁꯦ ꯁꯤꯀ꯭ꯌꯣꯔ ꯑꯣꯏꯕ, ꯁꯔꯀꯥꯔꯅ ꯄ꯭ꯔꯣꯇꯦꯛꯁꯟ ꯄꯤꯕ ꯉꯝꯕ, ꯁꯦꯀ꯭ꯌꯨꯔꯤꯇꯤ ꯄ꯭ꯔꯣꯕꯤꯖꯟꯗ ꯄ꯭ꯔꯣꯇꯦꯛꯁꯟ ꯄꯤꯕ ꯉꯝꯕ ꯗꯤꯄꯥꯔꯠꯃꯦꯟ ꯉꯥꯛꯇꯅꯦꯕ꯫ ꯍꯣꯏ꯫ ꯑꯗꯒꯤ ꯃꯦꯗꯤꯀꯦꯜ ꯗꯤꯄꯥꯔꯠꯃꯦꯟꯗ ꯇꯧꯕ ꯌꯥꯏ꯫ ꯍꯥꯟꯅ ꯂꯩꯔꯝꯕ ꯁ꯭ꯇꯥꯐꯁꯤꯡꯗꯣ ꯂꯣꯏꯅꯃꯛ ꯇ꯭ꯔꯥꯟꯁꯐꯔ ꯇꯧꯊꯣꯛ, ꯀꯝꯃꯨꯅꯤꯇꯤ ꯑꯅꯤ ꯈꯥꯏꯗꯣꯛꯅꯔ ꯊꯝꯃꯀꯥꯟꯗ ꯄꯤꯁ ꯄꯨꯔꯛꯀꯅꯤ꯫ IDP ꯃꯌꯥꯝꯗꯣ ꯃꯤꯒꯤ ꯃꯌꯨꯝ ꯀꯩꯅꯣꯗ, ꯐ꯭ꯔꯤꯟꯖ ꯑꯦꯔꯤꯌꯥꯗ ꯂꯩꯕꯁꯤꯡꯗꯣ ꯃꯣꯏ ꯍꯥꯟꯅ ꯍꯟꯖꯜꯂꯣ, ꯅꯣꯡꯃꯩ ꯀꯅꯥꯝ ꯀꯥꯞꯄꯛꯑꯔꯣꯏꯒꯦ ꯍꯥꯏꯕꯗꯣ ꯀꯅꯥꯅ ꯊꯥꯖꯗꯣꯏꯅꯣꯕ? ꯑꯗꯨꯒꯤ ꯄꯣꯠꯇꯨꯃꯁꯨ ꯌꯥꯝ ꯆꯥꯎꯅ ꯂꯩꯌꯦꯕꯀꯣ꯫ ꯑꯗꯒꯤ ꯍꯣꯏ꯫ ꯄꯤꯁ ꯄꯨꯔꯛꯄ ꯍꯧꯖꯤꯛꯀꯤ ꯀꯩꯅꯣꯁꯦ, ꯃꯣꯏ ꯃꯌꯥꯝꯅ, ꯚꯦꯇꯔꯟ ꯑꯍꯟꯁꯤꯡꯁꯤꯅ ꯍꯥꯏꯔꯤꯁꯦ, ꯍꯣꯏ꯫ ꯑꯩ ꯑꯗꯨꯝ ꯁꯞꯄꯣꯔꯠ ꯇꯧꯖꯩ ꯍꯥꯏꯇꯥꯔꯦꯀꯣ꯫ ꯃꯔꯝꯗꯤ ꯀꯩꯅꯣ ꯍꯥꯏꯀꯥꯟꯗ, ꯑꯩꯅ ꯍꯧꯖꯤꯛꯇ ꯍꯥꯏꯖꯕꯗꯨꯅꯦ, ꯁꯔꯀꯥꯔ ꯄꯨꯔꯛꯀꯦ ꯍꯥꯏꯇꯥꯔꯒꯗꯤ ꯄꯥꯔꯇꯤꯒꯤ ꯄ꯭ꯔꯁꯤꯗꯦꯟꯠꯒꯤ ꯌꯥꯝ ꯆꯥꯎꯕ ꯔꯣꯜ ꯂꯩꯌꯦꯕ꯫ ꯄꯥꯔꯇꯤ ꯄ꯭ꯔꯁꯤꯗꯦꯟꯠꯅ ꯅꯥꯀꯟ ꯑꯅꯤꯁꯦ ꯄꯥꯔꯇꯤ ꯀꯟꯁꯇꯤꯇ꯭ꯌꯨꯁꯟꯒꯤ ꯃꯅꯨꯡꯗ ꯐꯝꯃꯤꯟꯅꯒꯗꯕꯅꯦꯕ꯫ ꯃꯣꯏ ꯌꯥꯅꯗꯕꯁꯦ ꯃꯅꯤꯄꯨꯔ ꯑꯦꯁꯦꯝꯕ꯭ꯂꯤꯒꯤ ꯃꯅꯨꯡ, ꯃꯅꯤꯄꯨꯔ ꯑꯦꯁꯦꯝꯕ꯭ꯂꯤꯗ ꯐꯝꯗ꯭ꯔꯤꯉꯩꯗ ꯄꯥꯔꯇꯤ ꯑꯦꯁꯦꯝꯕ꯭ꯂꯤ, ꯄꯥꯔꯇꯤꯒꯤ ꯑꯣꯏꯕ ꯑꯣꯐꯤꯁꯇ ꯅꯠꯇ꯭ꯔꯒ ꯄꯥꯔꯇꯤꯒꯤ ꯀꯅꯥꯒꯤ ꯇꯦꯕꯜꯗꯅꯣ, JP ꯅꯗ꯭ꯗꯥ ꯑꯣꯏꯒꯦꯔꯥ, ꯑꯗꯒꯤ ꯀꯩꯅꯣ ꯑꯣꯏꯒꯦꯔꯥ, ꯉꯁꯥꯏꯒꯤ ꯀꯩꯅꯣꯒꯤ, ꯀꯩꯕ, ꯑꯩꯈꯣꯏꯒꯤ ꯁꯝꯕꯤꯠ ꯄꯥꯇ꯭ꯔꯥꯒꯤ ꯇꯦꯕꯜꯗ ꯑꯣꯏꯒꯦꯔꯥ, ꯐꯝꯃꯤꯟꯅꯒꯗꯕꯅꯦꯕ ꯁꯦ꯫ ꯐꯝꯃꯤꯟꯅꯔꯀꯥꯟꯗ ꯃꯣꯏꯒꯤ ꯄꯥꯔꯇꯤꯒꯤ ꯃꯅꯨꯡꯗ ꯂꯩꯉꯥꯛꯁꯦ ꯁꯦꯝꯕꯁꯤ ꯑꯩꯈꯣꯏ ꯄ꯭ꯔꯖꯥꯁꯤꯡꯁꯦ ꯅꯥꯀꯟ ꯑꯅꯤꯃꯛꯁꯦ ꯌꯥꯝ ꯚꯣꯂꯦꯇꯥꯏꯜ ꯑꯣꯏꯔꯦ, ꯑꯩꯈꯣꯏ ꯈꯔ ꯈꯔꯗꯤ ꯐꯥꯊꯅꯁꯤ ꯍꯥꯏꯕ ꯋꯥꯈꯜꯂꯣꯟꯗꯣ ꯍꯥꯏꯕ ꯐꯥꯎ ꯄꯥꯔꯇꯤ ꯄ꯭ꯔꯁꯤꯗꯦꯟꯠꯅ ꯉꯝꯗ ꯇꯥꯔꯗꯤ ꯀꯗꯥꯏꯗꯒꯤ ꯂꯩꯉꯥꯛ ꯁꯦꯝꯗꯣꯏꯅꯣꯕ? ꯑꯗꯨꯃ ꯁꯨꯡꯑꯣꯏ ꯑꯣꯏꯔꯣꯏꯗꯧ ꯋꯥꯅꯦ꯫ ꯃꯔꯝꯗꯤ ꯑꯩ ꯍꯧꯖꯤꯛ ꯍꯥꯏꯗꯨꯅꯤ, ꯃꯣꯏꯒꯤ ꯀꯩꯅꯣꯁꯤ ꯑꯩꯈꯣꯏꯔꯣꯝ ꯁꯥꯏꯠꯀꯤꯗꯤ ꯁꯣꯝ ꯅꯥꯀꯟꯒꯤꯗꯤ ꯐꯔꯦ, ꯑꯁꯣꯝ ꯅꯥꯀꯟꯒꯤꯗꯤ 99.9% ꯁꯨꯒꯤ ꯇꯤꯝꯁꯤꯅ ꯃꯣꯏ ꯀꯟꯇ꯭ꯔꯣꯜ ꯇꯧꯏ꯫ ꯑꯗꯨꯒ ꯂꯩꯉꯥꯛ ꯁꯦꯝꯕꯒꯤ ꯋꯥꯐꯝ ꯍꯦꯛ ꯂꯥꯛꯄꯗ, ꯍꯦꯛ ꯁꯦꯝꯕ ꯌꯥꯎꯔꯨꯕꯗ ꯃꯣꯏꯒꯤ ꯃꯊꯛꯇ ꯁꯤ ꯇꯧꯅꯤ, ꯑꯗꯨ ꯇꯧꯅꯤ ꯍꯥꯏꯅ ꯀꯤꯍꯟꯕ ꯌꯥꯝ ꯆꯥꯎꯅ ꯂꯩ꯫ ꯑꯗꯨꯒ ꯉꯁꯥꯏꯒꯤ ꯃꯁꯤꯒꯤ ꯀꯤꯍꯜꯂꯤꯕꯁꯤꯡꯁꯤ ꯄ꯭ꯔꯣꯇꯦꯛꯁꯟ ꯄꯤꯔꯒ ꯃꯁꯤꯒꯤ ꯃꯤꯁꯤꯡꯁꯦ ꯋꯥ ꯉꯥꯡꯍꯟꯕ, ꯑꯦꯁꯦꯝꯕ꯭ꯂꯤꯁꯦ ꯐꯪꯁꯟ ꯇꯧꯍꯟꯕ ꯍꯥꯏꯕꯁꯤꯅ ꯄ꯭ꯔꯥꯏꯌꯣꯔꯤꯇꯤ ꯑꯣꯏꯒꯗꯕꯅꯤ꯫ ꯑꯗꯨꯒ ꯍꯧꯖꯤꯛ ꯂꯩꯔꯤꯕ ꯃꯅꯤꯄꯨꯔꯗ ꯔꯨꯜ ꯇꯧꯔꯤꯕ ꯄ꯭ꯔꯁꯤꯗꯦꯟꯠꯒꯤ ꯀꯩꯅꯣꯁꯦ, ꯃꯈꯥꯗ ꯔꯨꯜ ꯇꯧꯔꯤꯕ BJPꯒꯤ ꯂꯤꯗꯔꯁꯤꯞ ꯍꯥꯏꯇꯥꯔꯦꯀꯣ, ꯃꯁꯤꯁꯤꯅ ꯑꯩꯈꯣꯏꯒꯤ ꯃꯅꯤꯄꯨꯔꯗ ꯎꯠꯂꯤꯕ ꯄꯣꯠꯁꯤ ꯀꯃꯥꯏꯅ ꯇꯧꯒꯦ ꯍꯥꯏ ꯀꯥꯟꯗ, BJP ꯄꯥꯔꯇꯤꯒꯤ ꯑꯣꯏꯅꯗꯤ ꯌꯥꯝ ꯐꯕ ꯄꯣꯂꯤꯇꯤꯀꯦꯜ ꯄꯥꯔꯇꯤꯅꯤ, ꯃꯅꯤꯄꯨꯔꯒꯤ ꯗꯤꯕꯂꯞꯃꯦꯟ ꯄꯥꯝꯃꯤ, ꯃꯅꯤꯄꯨꯔꯒꯤꯗꯃꯛ ꯑꯐꯕ ꯇꯧꯅꯕ ꯍꯣꯠꯅꯩ, ꯃꯅꯤꯄꯨꯔꯗ ꯄꯤꯁ ꯄꯨꯔꯛꯅꯕ ꯍꯣꯠꯅꯩ꯫ ꯇꯧꯕꯇꯕꯨ ꯅꯣꯏꯒꯤ ꯂꯤꯗꯔꯁꯤꯡꯁꯤꯅ ꯍꯩꯇꯕꯗꯒꯤ, ꯐꯠꯇꯕꯗꯒꯤ, ꯅꯠꯇ꯭ꯔꯒ ꯅꯣꯏꯒꯤ ꯂꯤꯗꯔ ꯃꯁꯦꯟ ꯌꯥꯅꯗꯕꯗꯒꯤ, ꯀꯝꯃꯨꯅꯤꯇꯤ ꯃꯁꯦꯟ ꯈꯠꯅꯕꯗꯒꯤ ꯅꯣꯏ ꯃꯅꯤꯄꯨꯔꯗ ꯆꯞ ꯆꯥꯕ ꯂꯩꯉꯥꯛ ꯑꯃ ꯊꯝꯕ ꯉꯝꯗ꯭ꯔꯤꯅꯤ ꯍꯥꯏꯕꯁꯦ ꯃꯣꯏꯗꯤ ꯎꯠꯅꯕ ꯌꯥꯝ ꯀꯟꯅ ꯍꯣꯠꯅꯔꯤꯑꯕ꯫ ꯇꯥꯟ ꯆꯥꯔꯗꯤ ꯃꯁꯤ ꯔꯤ-ꯏꯂꯦꯛꯁꯟ, ꯕꯥꯏ ꯏꯂꯦꯛꯁꯟ ꯇꯧ ꯇꯥꯔꯒꯁꯨꯀꯣ, ꯃꯁꯤ ꯑꯩꯅ ꯍꯥꯏꯃꯟꯕꯗꯤ ꯊꯣꯛꯂꯗ꯭ꯔꯥ, ꯕꯥꯏ ꯏꯂꯦꯛꯁꯟ ꯇꯧ ꯇꯥꯔꯁꯨ ꯍꯧꯖꯤꯛ ꯍꯧꯖꯤꯛ ꯂꯩꯔꯤꯕ BJPꯒꯤ ꯂꯤꯗꯔꯁꯤꯡꯁꯦ, ꯃꯁꯤꯗ BJPꯒꯤ ꯅꯦꯁꯅꯦꯜ ꯄ꯭ꯔꯁꯤꯗꯦꯟꯠ, ꯅꯦꯁꯅꯦꯜ ꯄꯥꯔꯇꯤꯁꯤꯅ ꯑꯩ ꯋꯥꯈꯜꯗ ꯊꯥꯖꯕ ꯂꯩꯔꯝꯃꯣꯏꯗ꯭ꯔꯥ ꯍꯥꯏꯅ ꯈꯜꯂꯦꯕ꯫ ꯃꯔꯝꯗꯤ ꯀꯩꯒꯤꯅꯣ ꯍꯥꯏꯀꯥꯟꯗ ꯃꯣꯏꯗ ꯇꯤꯀꯦꯠ ꯄꯤꯅꯤꯡꯕꯒꯤ ꯋꯥꯈꯜ ꯐꯥꯎ ꯂꯩꯔꯝꯒꯗꯧ ꯃꯥꯟꯗꯦꯕ꯫ ꯃꯔꯝꯗꯤ ꯃꯣꯏ ꯂꯩꯕ ꯀꯥꯟꯗ ꯄꯤꯁ ꯄꯨꯔꯛꯄ ꯉꯝꯃꯣꯏꯅ ꯈꯜꯂꯒ PRꯁꯦ ꯁꯨꯝ ꯁꯨꯝ ꯑꯦꯛꯁꯇꯦꯟ ꯇꯧꯔꯛꯏꯅꯦꯕ꯫ ꯑꯗꯨ ꯑꯣꯏꯇꯥꯔꯗꯤ ꯃꯣꯏꯅ BJPꯒꯤ ꯃꯦꯝꯕꯔ ꯑꯣꯏꯔꯤꯁꯦ ꯀꯗꯥꯏ ꯖꯒꯥꯗ ꯃꯦꯝꯕꯔ ꯑꯣꯏꯔꯤꯅꯣ, ꯃꯣꯏꯒꯤ ꯔꯤꯄ꯭ꯂꯦꯁꯃꯦꯟ ꯁꯣꯏꯗꯅ ꯈꯜꯂꯒ ꯂꯩꯔꯝꯒꯗ꯭ꯔꯥ ꯍꯥꯏꯕꯁꯦ ꯑꯩ ꯆꯞ ꯆꯥꯕ ꯑꯩꯗꯤ ꯑꯗꯨꯃꯥꯏꯅ ꯑꯗꯨꯐꯥꯎ ꯌꯧꯅ ꯑꯗꯨꯝ ꯑꯩ ꯋꯥꯈꯜꯗ, ꯑꯩ ꯊꯃꯣꯏꯗ ꯐꯥꯎꯖꯩ ꯍꯥꯏꯇꯥꯔꯦꯀꯣ꯫ ꯑꯗꯨꯅ ꯉꯁꯥꯏꯒꯤ ꯑꯍꯟꯁꯤꯡꯁꯤꯅ ꯍꯥꯏꯕꯤꯔꯤꯁꯦ ꯆꯨꯝꯃꯤ꯫ ꯍꯧꯖꯤꯛꯀꯤ ꯁ꯭ꯇꯦꯖꯁꯤꯗꯗꯤ ꯑꯩꯅꯁꯨ ꯁꯤꯗ ꯍꯥꯏꯖꯔꯤꯗꯨꯅꯤ, ꯁꯤꯐꯥꯎ ꯌꯧꯅ ꯇꯧꯔꯛꯑꯒꯗꯤ ꯑꯩꯈꯣꯏ ꯄꯥꯔꯇꯤꯁꯤ ꯔꯤꯖꯥꯏꯟ ꯇꯧꯕꯒꯤ ꯇꯉꯥꯏ ꯐꯗꯕꯗꯣ ꯌꯥꯝ ꯆꯥꯎꯅ ꯂꯩꯔꯦ꯫ ꯄꯥꯔꯇꯤꯗꯒꯤ ꯑꯩꯈꯣꯏ ꯔꯤꯖꯥꯏꯟ ꯇꯧ ꯅꯠꯇ꯭ꯔꯒ ꯑꯩꯈꯣꯏ ꯇꯣꯛꯊꯣꯛꯑꯒ ꯕꯥꯏ ꯏꯂꯦꯛꯁꯟꯒꯤꯗꯃꯛ ꯔꯦꯗꯤ ꯇꯧꯕꯒꯤ ꯅꯠꯇ꯭ꯔꯒ ꯅ꯭ꯌꯨ ꯐ꯭ꯔꯦꯁ ꯏꯂꯦꯛꯁꯟ ꯇꯧꯕꯒꯤ ꯔꯦꯗꯤ ꯇꯧꯕ ꯌꯥꯕ ꯁ꯭ꯇꯦꯖꯇꯣ ꯂꯩꯔꯕꯅꯦꯕ꯫ ꯑꯗ ꯁꯤꯗꯩꯗ ꯁꯦꯟꯇꯔꯒ ꯃꯣꯏꯒ ꯀꯔꯤ ꯑꯟꯗꯔꯁ꯭ꯇꯦꯟꯗꯤꯡ ꯂꯩꯅꯗꯅ ꯀꯗꯥꯏꯐꯥꯎ ꯄꯨꯗꯣꯏꯅꯣ, ꯀꯔꯤꯐꯥꯎ ꯄꯨꯗꯣꯏꯅꯣ ꯍꯥꯏꯕꯗꯣ ꯁꯨꯡꯈꯪ ꯈꯪꯗꯕꯤꯗ ꯑꯩꯈꯣꯏ ꯋꯥꯔꯤ ꯁꯥꯟꯅꯔꯤ, ꯀꯩꯅꯣ ꯇꯧꯔꯤ, ꯑꯩꯈꯣꯏ ꯋꯥꯔꯤ ꯁꯥꯟꯅꯔꯤ, ꯑꯩꯈꯣꯏ ꯂꯩꯉꯥꯛ ꯂꯥꯛꯅꯕ ꯀꯟꯅ ꯍꯣꯠꯅꯔꯤꯅ ꯁꯨꯝ ꯍꯥꯏꯕ꯫ ꯑꯁꯣꯝꯗꯅ PRꯒꯤ ꯀꯩꯅꯣ, ꯀꯩ ꯍꯥꯏꯅꯤꯀꯣ, ꯕꯤꯜ ꯁꯨꯝ ꯃꯨꯚ ꯇꯧꯕ꯫ ꯑꯗꯨ ꯑꯣꯏꯇꯥꯔꯗꯤ ꯄ꯭ꯔꯖꯥꯒꯤ ꯃꯔꯛꯇ ꯑꯩꯈꯣꯏꯒꯤ ꯂꯤꯗꯔꯁꯦ ꯌꯥꯝ ꯍꯥꯏꯂꯤ ꯀ꯭ꯋꯦꯁꯅꯦꯕꯜ ꯑꯣꯏꯌꯦꯕ꯫ ꯑꯗ ꯑꯩꯈꯣꯏ ꯁꯣꯝꯗꯒꯤꯗꯤ ꯀꯨꯀꯤꯒ ꯈꯠꯅꯔꯨꯆꯣ, ꯑꯗꯨ ꯇꯧꯔꯨꯆꯣ, ꯑꯗꯥ ꯇꯧꯔꯨꯆꯣ ꯍꯥꯏꯅ ꯀꯅꯥꯝꯇꯁꯨ ꯍꯥꯏꯗꯦꯅ꯫ ꯑꯩꯈꯣꯏꯗꯤ ꯄꯤꯁ ꯄꯨꯔꯛꯅꯕꯒꯤ ꯁ꯭ꯇꯦꯖꯇ ꯃꯌꯥꯝꯁꯦ ꯋꯥꯔꯤ ꯁꯥꯁꯦ ꯍꯥꯏꯕꯅꯦꯕ꯫ ꯑꯗꯨꯕꯨ ꯑꯁꯣꯝ ꯅꯥꯀꯟ ꯑꯦꯡꯒꯜꯗꯒꯤꯗꯤ ꯌꯦꯡꯉꯀꯥꯟꯗ ꯃꯣꯏꯅ ꯑꯗꯨꯛ ꯀꯟꯅ ꯀꯟꯅ, ꯃꯣꯏꯒꯤ CSOꯁꯤꯡꯅ ꯑꯗꯨꯛ ꯀꯟꯅ ꯀꯟꯅ, ꯅꯠꯇ꯭ꯔꯒ ꯁꯨꯒꯤ ꯇꯤꯝꯗꯨꯅ ꯑꯗꯨꯛ ꯀꯟꯅ ꯀꯟꯅ ꯉꯥꯡꯉꯐꯥꯎ, ꯚꯥꯔꯠ ꯁꯔꯀꯥꯔꯁꯤꯅ ꯑꯩꯈꯣꯏꯅ ꯄꯤꯁ ꯄꯨꯔꯛꯅꯕ ꯍꯣꯠꯅꯔꯤꯉꯩꯗ ꯅꯣꯏꯅ ꯀꯔꯤꯒꯤ ꯑꯗꯨꯃꯥꯏꯅ ꯉꯥꯡꯉꯤꯅꯣ ꯍꯥꯏꯅ ꯁꯤꯡꯒꯜ ꯅꯣꯇꯤꯁ ꯑꯃ ꯊꯥꯕ ꯂꯩꯇꯦꯕ꯫ Then ꯑꯩꯈꯣꯏꯒꯤ ꯄꯥꯔꯇꯤꯒꯤ, ꯃꯣꯏꯒꯤ ꯄꯥꯔꯇꯤ ꯄ꯭ꯔꯁꯤꯗꯦꯟꯁꯤꯅꯁꯨ ꯑꯩꯈꯣꯏ ꯁꯤꯗꯩꯗ ꯄꯤꯁ ꯄꯨꯔꯛꯁꯦꯅ ꯇꯧꯔꯤꯀꯥꯟꯁꯤꯗ ꯀꯔꯤꯒꯤꯅꯣ, ꯋꯥꯏ ꯅꯣꯏꯅ ꯃꯅꯤꯄꯨꯔ ꯊꯨꯒꯥꯏꯅꯕ ꯀꯩꯅꯣ ꯆꯤꯟꯗ ꯑꯣꯏꯅ ꯉꯥꯡꯉꯤꯁꯦ ꯀꯩꯅꯣ? ꯑꯦꯁꯦꯝꯕ꯭ꯂꯤꯗ ꯐꯝꯃꯒ ꯃꯁꯤꯒꯤ ꯑꯣꯏꯕ ꯄꯣꯠꯇꯣ ꯃꯤꯌꯥꯝ ꯈꯪꯅꯕ ꯈꯟꯅꯁꯤ꯫ ꯑꯥꯔꯇꯤꯀꯜ 371Cꯅ ꯀꯔꯤ ꯍꯥꯏꯔꯤ, ꯈꯥꯏꯗꯣꯛꯄ ꯌꯥꯕꯅ ꯀꯩꯅꯣ, ꯃꯅꯤꯄꯨꯔꯒꯤ ꯄ꯭ꯔꯤ ꯃꯔꯖꯔ ꯁ꯭ꯇꯦꯇꯁꯁꯤꯗ, ꯃꯔꯖꯔꯒꯤ ꯃꯇꯨꯡꯗ ꯂꯩꯕ ꯑꯦꯒ꯭ꯔꯤꯃꯦꯟꯁꯤꯗ ꯀꯃꯥꯏꯅ ꯇꯧꯔꯒ ꯃꯁꯤꯒꯤꯁꯦ ꯏꯟꯇꯔꯅꯦꯁꯅꯦꯜ ꯀꯣꯔꯠ ꯑꯣꯐ ꯂꯣꯅ ꯌꯥꯕ꯭ꯔꯥ ꯌꯥꯗꯕ꯭ꯔꯥ ꯍꯥꯏꯁꯦ ꯈꯪꯅꯕ ꯇꯧꯕꯒꯤ ꯇꯉꯥꯏꯐꯗꯕ ꯂꯩꯌꯦꯕ꯫ ꯑꯗꯒꯤ ꯑꯃꯁꯨ ꯆꯤꯡꯅꯕ ꯑꯃꯅꯀꯣ, PR ꯂꯩꯔꯤꯉꯩꯗ ꯑꯩꯈꯣꯏꯒꯤ ꯀꯩꯅꯣꯁꯦ, 2027ꯒꯤ ꯀꯩꯅꯣꯁꯦ, ꯍꯧꯖꯤꯛ ꯃꯇꯝꯗꯤ ꯀꯨꯏꯔꯛꯇ꯭ꯔꯦꯅ, ꯁꯦꯟꯁꯁꯁꯦ 2027 ꯇꯧꯅꯤ ꯍꯥꯏꯔꯤꯕꯅꯤꯅꯀꯣ꯫ ꯍꯣꯏ꯫ ꯑꯗꯨꯅ ꯁꯤꯒꯤ ꯃꯅꯨꯡꯗ ꯉꯁꯥꯏꯒꯤ ꯀꯩꯅꯣ, ꯁꯦꯟꯁꯁ ꯇꯧꯕ ꯀꯥꯟꯗ ꯑꯩꯈꯣꯏꯅ ꯄꯥꯝꯖꯔꯤꯕ 1960 ꯁ꯭ꯋꯥꯏꯗ ꯂꯧꯈꯤꯕ ꯁꯦꯟꯁꯁ ꯔꯤꯄꯣꯔꯠꯇꯣ, ꯑꯗꯨꯒꯤ ꯃꯈꯥ ꯇꯥꯕ ꯉꯁꯤꯐꯥꯎꯗ ꯑꯗꯨꯒꯤ ꯃꯤꯁꯤꯡꯗꯨꯒꯤ ꯆꯍꯤ, ꯃꯥꯒꯤ ꯐꯦꯃꯤꯂꯤꯁꯤꯡꯗꯣ ꯄꯥꯊꯣꯛꯑꯒ ꯑꯗꯨꯗꯒꯤ ꯑꯅꯧꯕ ꯂꯥꯛꯄꯁꯤꯡꯗꯨꯒꯤ ꯃꯤꯀꯣꯛ ꯊꯤꯕꯒꯤ ꯄ꯭ꯔꯣꯁꯦꯁ ꯑꯃꯁꯨ ꯇꯧꯗꯕ ꯌꯥꯔꯣꯏꯕ꯫ ꯁꯤꯒꯤ ꯄꯣꯠꯁꯦ ꯂꯩꯉꯥꯛ ꯂꯩꯔꯒ ꯇꯧꯕꯅ ꯐꯕ꯭ꯔꯥ, ꯇꯧꯗꯕꯅ ꯐꯕ꯭ꯔꯥ ꯍꯥꯏꯕꯗꯣ ꯚꯥꯔꯠ ꯁꯔꯀꯥꯔꯅ ꯈꯟꯖꯒꯗꯕꯅꯦꯕ꯫ ꯀꯩꯒꯨꯝꯕ ꯃꯁꯤꯒꯤ ꯊꯕꯛꯁꯤꯡꯁꯦ ꯉꯝꯗꯕꯅꯤꯅ, ꯑꯩꯈꯣꯏ ꯃꯁꯦꯟ ꯇꯧꯃꯤꯟꯅꯔꯀꯥꯟꯗ ꯈꯟꯅꯔꯅꯤ ꯀꯥꯏꯅ ꯈꯟꯕ꯭ꯔꯥ, ꯅꯠꯇ꯭ꯔꯒ ꯄꯣꯂꯤꯇꯤꯀꯦꯂꯤ ꯀꯔꯤ ꯀꯔꯤ ꯑꯦꯖꯦꯟꯗꯥ ꯏꯟꯗꯤꯌꯥꯗ ꯂꯩꯕꯖꯥꯠꯅꯣ ꯍꯥꯏꯕꯗꯣ ꯑꯩꯈꯣꯏ ꯀ꯭ꯂꯤꯌꯥꯔ ꯑꯣꯏꯗꯦꯕ꯫ ꯑꯗꯣ ꯃꯁꯤꯒꯤ ꯄꯨꯝꯅꯃꯛꯀꯤ ꯍꯧꯔꯛꯐꯝ ꯑꯃꯗꯤ ꯂꯣꯏꯁꯤꯟꯕꯁꯦ, ꯃꯁꯤꯒꯤ ꯂꯥꯟꯒꯤ ꯍꯧꯔꯛꯐꯝ ꯅꯠꯇ꯭ꯔꯒ ꯁꯥꯎꯅꯕꯒꯤ ꯍꯧꯔꯛꯐꯝꯁꯤꯅ ꯑꯇꯣꯞꯄ ꯄꯣꯠ ꯑꯃ ꯑꯣꯏꯕ ꯇꯥꯔꯁꯨ, ꯃꯁꯤ ꯂꯣꯏꯁꯤꯟꯕ ꯍꯩꯇꯕꯒꯤ ꯗꯥꯏꯇꯗꯨꯗꯤꯀꯣ, ꯑꯩꯈꯣꯏꯒꯤ ꯂꯣꯀꯦꯜꯗ ꯂꯩꯔꯤꯕ ꯑꯩꯈꯣꯏꯅ ꯊꯥꯒꯠꯈꯤꯕ ꯃꯤꯁꯤꯡꯁꯤꯅ ꯃꯣꯏꯅ ꯂꯧꯒꯗꯕꯅꯦ ꯍꯥꯏꯕꯁꯦ ꯑꯩ ꯁꯨꯃꯥꯏꯅ ꯊꯝꯖꯒꯦ꯫ ꯍꯣꯏ, ꯊꯥꯒꯠꯆꯔꯤ ꯑꯣꯖꯥ꯫ ꯃꯔꯨꯑꯣꯏꯕ ꯋꯥꯐꯝ ꯀꯌꯥ ꯑꯃ ꯊꯝꯕꯤꯔꯦ꯫ ꯃꯊꯪꯗ ꯂꯥꯛꯆꯅꯤꯡꯕꯁꯦ